ꯃꯥꯏꯒꯁꯤ ꯏꯔꯪ ꯂꯪꯉꯕ ꯀꯩꯅꯣꯝ ꯇꯧꯔꯦꯗ. ꯍꯥꯏ ꯃꯌꯥꯝ, ꯑꯩ ꯉꯁꯤꯗꯤ ꯃꯨꯛꯕꯥꯡ ꯑꯃꯃꯨꯛ ꯄꯣꯔꯛꯑꯦ. ꯑꯩꯅ ꯆꯥꯖꯗꯣꯏꯁꯦꯀꯣ ꯁꯣꯏꯕꯨꯝ ꯏꯔꯣꯝꯕ. ꯁꯤ ꯂꯩꯔꯛꯇꯣ. ꯁꯣꯏꯕꯨꯝ ꯏꯔꯣꯝꯕ ꯁꯤꯗ ꯂꯩꯔꯦ. ꯍꯪꯒꯥꯝ ꯆꯝꯊꯣꯡ ꯑꯃ ꯂꯩꯔꯦ. ꯁꯤꯗꯩꯁꯤꯗ ꯉꯥ ꯑꯇꯥꯎꯕ ꯈꯔ, ꯑꯗꯨꯒ ꯍꯋꯥꯏ ꯆꯥꯔꯒ, ꯑꯗꯨꯒ ꯁꯤꯗꯩꯁꯤꯗ ꯊꯨꯝ ꯌꯥꯛꯄꯤ ꯉꯥꯔꯤꯅꯦ, ꯍꯋꯥꯏ ꯊꯔꯥꯛꯅꯦ, ꯅꯣꯡꯃꯈꯥ ꯃꯄꯥꯟꯅꯦ, ꯑꯂꯨ ꯑꯉꯥꯡꯕ ꯃꯆꯥꯗꯣ, ꯑꯗꯨꯒ ꯌꯣꯡꯆꯥꯛ ꯍꯥꯞꯄ ꯃꯥꯜꯂꯦꯀꯣ. ꯑꯗꯨꯗꯨꯒ ꯌꯣꯡꯆꯥꯛ ꯍꯥꯞꯄꯦ. ꯌꯣꯡꯆꯥꯛꯅꯦ, ꯊꯨꯝꯌꯥꯛꯄꯤ ꯉꯥꯔꯤꯅꯦ, ꯑꯂꯨꯅꯦ, ꯌꯣꯡꯆꯥꯛꯅꯦ, ꯑꯗꯨꯒ ꯅꯣꯡꯃꯈꯥ ꯃꯄꯥꯟꯅꯦ, ꯍꯋꯥꯏ ꯊꯔꯥꯛ ꯃꯔꯨꯒ ꯇꯧꯔꯒ ꯉꯧꯕꯅꯦ. ꯁꯤꯗꯩꯁꯤꯗ ꯍꯪꯒꯥꯝ, ꯑꯩꯅ ꯆꯥꯛꯇ ꯈꯔ ꯉꯥꯟꯁꯟꯕꯅꯦ. ꯑꯗꯣ ꯑꯩꯉꯣꯟꯗꯅꯦ ꯁꯤꯁꯦ ꯁꯣꯏꯕꯨꯝ ꯏꯔꯣꯝꯕ ꯆꯥꯕꯤꯔꯛꯑꯣ ꯍꯥꯏꯔꯛꯄꯗꯣ, ꯑꯗꯨꯗꯨꯒꯤꯗꯃꯛꯇ ꯆꯥꯖꯔꯛꯄꯅꯤꯀꯣ. ꯑꯩꯗꯤ ꯁꯣꯏꯕꯨꯝ ꯏꯔꯣꯝꯕꯗ ꯍꯋꯥꯏꯖꯥꯔ ꯅꯣꯏꯁꯜꯂꯒ ꯆꯥꯕꯗ ꯌꯥꯝ ꯍꯥꯎꯋꯦꯕ. ꯑꯗꯣ ꯆꯥꯗꯕ ꯃꯤꯗꯤ ꯀꯤꯔꯝꯒꯅꯤ, ꯑꯩꯈꯣꯏꯗꯤ ꯑꯗꯨꯝ ꯆꯥꯕꯅꯤꯅ ꯀꯩꯁꯨ ꯀꯥꯏꯗꯦ. ꯑꯗꯨꯗꯤ ꯆꯥꯕ ꯍꯧꯖꯤꯟꯖꯔꯛꯑꯒꯦ. ꯋꯥꯁꯤ ꯀꯨꯏꯅ ꯉꯥꯡꯉꯔꯣꯏꯒꯦ. ꯍꯪꯒꯥꯝꯁꯦ ꯍꯥꯟꯅ ꯇꯣꯠꯀꯦꯀꯣ. ꯁꯣꯏꯕꯨꯝ ꯍꯥꯟꯅ ꯊꯥꯗꯕꯗ ꯅꯨꯡꯉꯥꯏꯇ꯭ꯔꯦ. ꯊꯨꯝꯌꯥꯛꯄꯤ ꯉꯥꯔꯤꯒ ꯅꯣꯡꯃꯈꯥ ꯃꯄꯥꯟ ꯉꯧꯕꯁꯦ ꯁꯤꯃꯒ, ꯏꯔꯣꯝꯕ ꯈꯤꯇꯪ ꯑꯃꯒ, ꯍꯋꯥꯏꯖꯥꯔꯒ ꯍꯥꯞꯄꯛꯀꯦ. ꯑꯗꯨꯗꯤ ꯆꯥꯔꯒꯦꯀꯣ. ꯍꯥꯎꯋꯦ. 이러면서 싸들어가. 먼저 짜봐. 되게 하오버디. 하오. 짜다미는 니 콩물고. ꯆꯥꯛꯈꯨꯝꯗꯩ ꯊꯣꯛꯂꯛꯄꯗ ꯑꯩꯗꯤ ꯁꯥꯔꯦ. ꯃꯥꯏꯒ ꯄꯨꯡꯂꯪ ꯂꯪꯉꯦ.
Soibumꯗꯤ ꯃꯣꯔꯣꯛ ꯑꯗꯨꯝ ꯁꯥꯏꯅ ꯆꯥꯕꯁꯨ ꯂꯣꯏꯔꯦ ꯏꯔꯣꯝꯕ ꯈꯔ ꯂꯦꯝꯃꯦ ꯍꯪꯒꯥꯝ ꯃꯄꯪ ꯈꯔ ꯂꯦꯝꯃꯦ ꯍꯋꯥꯏꯖꯥꯔ ꯈꯤꯇꯪꯒ ꯂꯦꯝꯃꯦ ꯀꯥꯡꯍꯧꯗꯤ ꯂꯣꯏꯈꯔꯦ ꯉꯥꯁꯤ ꯃꯀꯣꯛ ꯉꯥꯛꯇꯅꯦ ꯑꯗꯣ ꯆꯥꯕꯁꯨ ꯂꯣꯏꯔꯕꯅꯤꯅ ꯚꯤꯗꯤꯑꯣꯁꯤ ꯉꯁꯤꯒꯤꯗꯤ ꯃꯇꯥꯡ ꯁ꯭ꯋꯥꯏꯗ ꯂꯣꯏꯁꯤꯟꯖꯔꯒꯦ ꯃꯊꯪꯒꯤ ꯚꯤꯗꯤꯑꯣꯗ ꯑꯃꯨꯛ ꯊꯦꯡꯅꯔꯁꯤꯀꯣ ꯃꯌꯥꯝ ꯕꯥꯏ ꯕꯥꯏ